ꯌꯥꯏꯐꯔꯦ ꯉꯁꯤ ꯍꯩꯁꯛ ꯃꯂꯦꯐꯝ ꯄꯥꯜꯆ ꯀꯨꯝꯁꯤꯡ 3112 ꯑꯩꯈꯣꯏꯒꯤ ꯄꯣꯏꯅꯨ ꯊꯥꯒꯤ 23ꯅꯤ ꯄꯥꯟꯕꯒꯤ ꯃꯇꯝ ꯁꯒꯣꯜꯁꯦꯟꯒꯤ ꯈꯨꯃꯟ ꯏꯌꯨꯒꯤ ꯃꯇꯝ ꯑꯁꯤꯗ ꯈꯨꯃꯟ ꯌꯦꯅꯤꯡ ꯄꯤꯕ ꯏꯍꯛꯅ ꯑꯁꯤꯒꯨꯝꯂꯕ ꯑꯩꯈꯣꯏꯒꯤ ꯃꯤꯇꯩ ꯄꯣꯏꯔꯤ ꯂꯝꯗꯝꯒꯤ ꯂꯝꯃꯤꯠ ꯇꯨꯃꯤꯠꯀꯤ ꯃꯇꯥꯡꯗ ꯑꯃꯁꯨꯡ ꯑꯩꯈꯣꯏꯒꯤ ꯏꯁꯤꯡ ꯅꯨꯡꯁꯤꯠ ꯃꯩꯒꯤ ꯃꯇꯥꯡꯗ ꯀꯨꯝ ꯍꯧꯕ ꯈꯣꯠꯄꯒꯤ ꯃꯇꯥꯡ ꯀꯨꯝ ꯇꯝꯕ ꯈꯣꯠꯄ ꯐꯥꯏꯔꯦꯟ ꯀꯨꯝ ꯇꯝꯕꯅꯆꯤꯡꯕ ꯃꯥꯂꯦꯝ ꯅꯤꯛꯄꯅꯆꯤꯡꯕ ꯃꯊꯪ ꯁꯨꯝ ꯈꯪꯒꯠꯂꯛꯄꯒꯤ ꯃꯈꯥ ꯆꯠꯊꯔꯛꯄ ꯑꯣꯏꯅ ꯑꯩꯅ ꯑꯩꯈꯣꯏꯒꯤ ꯍꯧꯖꯤꯛ ꯑꯩꯈꯣꯏꯒꯤ ꯃꯤꯇꯩ ꯄꯣꯏꯔꯤ ꯂꯝꯗꯝꯗ ꯆꯍꯤ ꯍꯧꯕ ꯍꯥꯏꯕꯗꯤ ꯀꯨꯝ ꯍꯧꯕ ꯍꯥꯏꯕꯗꯤ ꯆꯩꯍꯧ ꯊꯥ ꯍꯥꯏꯕꯗꯤ ꯁꯝꯄꯟꯅ ꯆꯩꯂꯥꯎꯕ ꯍꯥꯏꯕꯗꯤ ꯍꯧꯖꯤꯛ ꯃꯇꯝꯗ ꯃꯌꯥꯝꯅ ꯈꯪꯅꯔꯤꯕ ꯆꯩꯔꯥꯎꯕ ꯍꯥꯏꯅ ꯈꯪꯅꯔꯤꯕ ꯍꯥꯏꯕꯗꯤ ꯀꯨꯝ ꯑꯃꯒꯤ ꯍꯧꯔꯦ ꯆꯍꯤ ꯍꯧꯔꯦ ꯍꯥꯏꯕꯒꯤ ꯃꯇꯥꯡꯗ ꯃꯁꯤ ꯆꯞ ꯆꯥꯅ ꯑꯩꯈꯣꯏꯒꯤ ꯃꯤꯇꯩ ꯄꯣꯏꯔꯤ ꯂꯝꯗꯝꯒꯤ ꯀꯪꯂꯩꯄꯥꯛ ꯑꯁꯤꯒꯤ ꯈꯨꯟꯅꯥꯏꯆꯥꯁꯤꯡꯅ ꯍꯧꯔꯤꯉꯩ ꯂꯥꯏ ꯍꯥꯛꯇꯛꯇꯒꯤ ꯍꯧꯅ ꯆꯠꯅꯔꯛꯄꯒꯤ ꯆꯞ ꯆꯥꯕ ꯑꯁꯦꯡꯕ ꯑꯩꯈꯣꯏꯒꯤ ꯃꯔꯤꯛ ꯆꯨꯝꯕ ꯋꯥꯐꯝ 5-10ꯗꯪ ꯑꯩꯅ ꯈꯪꯍꯟꯖꯔꯛꯀꯦ꯫ ꯃꯁꯤ ꯅꯍꯥꯟꯅꯣꯡ ꯍꯩꯆꯛ ꯑꯍꯥꯟꯕꯒꯤ ꯃꯇꯝꯗꯒꯤ ꯆꯠꯊꯔꯛꯄ ꯑꯩꯈꯣꯏꯒꯤ ꯃꯤꯇꯩ ꯄꯣꯏꯔꯤ ꯂꯝꯗꯝꯒꯤ ꯆꯍꯤ ꯍꯧꯕ ꯍꯥꯏꯕꯗꯤ ꯆꯩꯍꯧ ꯊꯥ ꯀꯨꯝꯍꯧ ꯊꯥ ꯃꯁꯤ ꯋꯥꯛꯆꯤꯡ ꯊꯥꯒꯤ ꯆꯩꯆꯠ ꯑꯃ ꯑꯃꯁꯨꯡ ꯋꯥꯛꯆꯤꯡ ꯊꯥꯒꯤ ꯅꯣꯡꯃ ꯄꯥꯟꯕꯗ ꯆꯠꯅꯔꯝꯃꯤ꯫ ꯍꯥꯏꯔꯤꯕ ꯋꯥꯛꯆꯤꯡ ꯊꯥꯒꯤ ꯆꯩꯆꯠ ꯑꯃ ꯑꯃꯁꯨꯡ ꯅꯣꯡꯃ ꯄꯥꯟꯕ ꯋꯥꯛꯆꯤꯡ ꯊꯥꯒꯤ ꯅꯣꯡꯃ ꯄꯥꯟꯕ ꯋꯥꯛꯆꯤꯡ ꯊꯥꯒꯤ ꯆꯩꯆꯠ ꯑꯃꯗ ꯄꯥꯡꯊꯣꯛꯂꯤꯕꯁꯤꯅ ꯂꯥꯏꯅꯤꯡꯊꯧ ꯁꯅꯥꯃꯍꯤꯒꯤ ꯅꯨꯃꯤꯠꯀꯤ ꯈꯣꯡꯆꯠ ꯑꯗꯨꯒ ꯑꯩꯈꯣꯏꯒꯤ ꯋꯥꯛꯆꯤꯡ ꯊꯥꯒꯤ ꯅꯣꯡꯃ ꯄꯥꯟꯕꯗ ꯄꯥꯡꯊꯣꯛꯏꯁꯤꯅ ꯃꯁꯤꯅ ꯊꯥꯒꯤ ꯈꯣꯡꯆꯠꯅꯤ꯫ ꯑꯗꯨꯅ ꯃꯁꯤ ꯆꯩ ꯍꯧꯕ ꯍꯥꯏꯕꯗꯤ ꯋꯥꯛꯆꯤꯡꯒꯤ ꯆꯩꯆꯠ ꯑꯃ ꯃꯁꯤꯗ ꯆꯩ ꯍꯧꯕ ꯃꯁꯤ ꯑꯩꯈꯣꯏꯒꯤ ꯃꯤꯒꯤ ꯃꯔꯣꯟꯗ ꯅ꯭ꯌꯨ ꯏꯌꯔ ꯍꯥꯏꯁꯦ ꯃꯁꯤꯅꯤꯀꯣ꯫ ꯑꯗꯩ ꯋꯥꯛꯆꯤꯡꯒꯤ ꯆꯩꯆꯠ ꯑꯃꯗ ꯑꯗꯨꯕꯨ ꯋꯥꯛꯆꯤꯡꯒꯤ ꯆꯩꯆꯠ ꯑꯃ ꯑꯁꯤ ꯑꯩꯈꯣꯏꯒꯤ ꯃꯂꯦꯐꯝ ꯄꯥꯜꯆ ꯀꯨꯝꯁꯤꯡ 3112ꯁꯤ ꯂꯣꯏꯔꯕ ꯃꯇꯨꯡ 3112 ꯑꯁꯤ ꯑꯩꯈꯣꯏꯒꯤ ꯌꯤꯁꯨ ꯈ꯭ꯔꯤꯁꯀꯤ ꯆꯍꯤꯗ ꯁꯣꯛ 2023ꯒꯤ ꯗꯤꯁꯦꯝꯕꯔꯒꯤ ꯇꯥꯔꯤꯛ 31ꯗ ꯃꯤꯇꯩꯒꯤ ꯆꯍꯤ ꯍꯧꯕ ꯃꯤꯇꯩꯒꯤ ꯄꯥꯜꯆ ꯀꯨꯝꯁꯤꯡꯒꯤ ꯆꯩꯆꯠ ꯑꯃ 3112ꯒꯤ ꯄꯥꯜꯆ ꯀꯨꯝꯁꯤꯡ ꯆꯩꯆꯠ ꯑꯃ ꯊꯥ ꯑꯃ ꯃꯂꯦꯐꯝ ꯄꯥꯜꯆ ꯀꯨꯝꯁꯤꯡ 3112 ꯑꯁꯤ ꯊꯣꯛꯂꯦ ꯃꯁꯤꯅꯤꯀꯣ꯫ ꯃꯁꯤ ꯍꯥꯏꯔꯤꯕ ꯃꯂꯦꯐꯝ ꯄꯥꯜꯆ ꯀꯨꯝꯁꯤꯡ 3112 ꯆꯩꯆꯠ ꯑꯃ ꯊꯥ ꯑꯃ ꯍꯥꯏꯔꯤꯕ ꯃꯇꯝ ꯑꯁꯤ ꯋꯥꯛꯆꯤꯡ ꯊꯥꯒꯤ ꯅꯣꯡꯃ ꯄꯥꯟꯕꯁꯨ ꯑꯣꯏꯌꯦꯕ ꯃꯁꯤ ꯄꯪꯅ ꯍꯦꯛꯇ ꯇꯥꯒꯗꯕ ꯅꯠꯇꯦ꯫ ꯑꯗꯨꯅ ꯁꯤꯗ ꯋꯥꯛꯆꯤꯡ ꯊꯥꯒꯤ ꯅꯣꯡꯃ ꯄꯥꯟꯕ ꯃꯁꯤꯗ ꯑꯩꯈꯣꯏꯅ ꯃꯤꯇꯩꯒꯤ ꯆꯩ ꯍꯧꯕꯒꯤ ꯊꯧꯔꯝ ꯑꯁꯤ ꯀꯣꯟꯊꯣꯡꯗ ꯆꯥꯛ ꯊꯥꯕ ꯈꯣꯠꯄ ꯑꯩꯈꯣꯏꯒꯤ ꯂꯥꯏꯅꯤꯡꯊꯧ ꯁꯅꯥꯃꯍꯤꯗ ꯑꯔꯤꯕꯅ ꯈꯥꯗ ꯊꯝ ꯑꯅꯧꯕꯅ ꯍꯦꯡꯃꯥꯏ ꯀꯥꯕ ꯍꯥꯏꯗꯅ ꯑꯩꯈꯣꯏꯒꯤ ꯊꯧꯔꯝ ꯊꯧꯗꯥ ꯄꯥꯡꯊꯣꯛꯄ ꯆꯍꯤ ꯑꯃ ꯀꯨꯝ ꯍꯧꯔꯦ ꯍꯥꯏꯕꯒꯤ ꯑꯅꯧꯕ ꯆꯍꯤ ꯑꯃ ꯑꯃꯨꯛ ꯂꯥꯛꯂꯦ ꯍꯥꯏꯕꯒꯤ ꯑꯅꯧꯕ ꯌꯦꯅꯤꯡ ꯍꯨꯜꯂꯦ ꯍꯥꯏꯕꯒꯤ ꯊꯧꯔꯝ ꯊꯧꯗꯥꯁꯦ ꯄꯥꯡꯕ ꯅꯨꯃꯤꯠ ꯑꯗꯨ ꯑꯣꯏ꯫ ꯃꯁꯤ ꯑꯁꯨꯝꯅ ꯋꯥꯛꯆꯤꯡ ꯊꯥꯗ ꯄꯥꯡꯊꯣꯛꯂꯝꯕꯁꯤ ꯑꯩꯈꯣꯏꯒꯤ ꯃꯁꯤ ꯑꯩꯅ ꯃꯁꯤ ꯈꯪꯍꯟꯖꯔꯤꯕꯁꯤ ꯉꯁꯤ ꯉꯔꯥꯡꯗ ꯇꯧꯔꯛꯄ ꯅꯠꯇꯦ꯫ ꯂꯥꯏꯒꯤ ꯍꯥꯡꯇꯛ ꯃꯥꯂꯦꯝꯁꯦ ꯂꯩꯁꯦꯝ ꯅꯨꯡꯁꯦꯝꯕ ꯖꯦ ꯍꯦꯛ ꯍꯧꯔꯛꯄ ꯍꯩꯆꯛ ꯑꯍꯥꯟꯕꯒꯤ ꯃꯇꯝꯗ ꯃꯥꯂꯦꯝ ꯂꯩꯁꯦꯝ ꯅꯨꯡꯁꯦꯝꯕ ꯍꯧꯈꯤꯕ ꯃꯇꯝꯗꯒꯤ ꯋꯥꯛꯆꯤꯡ ꯊꯥꯗ ꯑꯩꯈꯣꯏꯒꯤ ꯀꯨꯝ ꯄꯥꯕ ꯆꯍꯤ ꯄꯥꯕ ꯑꯁꯤ ꯍꯧꯈꯤꯕ ꯑꯁꯤ ꯆꯤꯡꯉꯨ ꯑꯁꯤꯕꯨꯅ ꯍꯧꯗꯣꯛꯄꯤꯔꯝꯃꯤ꯫ ꯃꯁꯤ ꯑꯩꯅ ꯍꯥꯏꯕ ꯅꯠꯇꯦ ꯃꯁꯤ ꯈꯨꯊꯤꯂꯣꯟ ꯄꯨꯌꯥꯒꯤ ꯃꯇꯨꯡ ꯏꯟꯅ ꯍꯥꯏꯖꯕꯅꯤ꯫ ꯑꯗꯨꯅ ꯁꯤꯗ ꯃꯁꯤ ꯁꯝꯄꯟꯅ ꯋꯥꯛꯆꯤꯡ ꯊꯥꯁꯤ ꯀꯃꯥꯏꯅ ꯇꯧꯅ ꯀꯧꯔꯤꯕꯅꯣ ꯍꯥꯏꯕꯒꯤ ꯃꯇꯥꯡꯁꯤ ꯑꯩ ꯆꯞ ꯆꯥꯅ
marik makun kardang haijaragi waksing wak haibadi wakon kok wakon kok masida sing haibadi singkhatpa awang bada singkhatpa masi waksing haina khangne wakon kokta singkhaliba portu wakhal loksingna singba singkhatpa posi singadi awang baibani ana masi singkhatpa ana wakon kokta singkhatpa inung londa taibang thawai milen hanpa mapuna taibang nawa ama mitam lagi haina wakhan tawrokpada pa oibagi yaipi ilikpu wakonda haibadi kokta awang bada koktagi hena wangbasi dagogi taibang panbagi oinadi leitre teng panbada lagani madugi mathangda aduna wakon kokta singkhattuna kakhat khiba thaja haibadi matam magi koloi mamingbu ilen waksing tha haina kawe loidam haibanate loidam haina sanaraibaji soglisimaga satret kunga mapan sawadi loidam haibadi loitam haibadi sajibu haibani sajibu da chayhoba yabanate masi aina habanate kuthilon puyada adam mahausaga nungam sungpan ani sanana masi ai chapchana sum matang haijarke masi tabiu ada sayida kunung kawe haina puya amasung lairik kayana saithari masiniko waksing haina kawe je haibadi agoina karigumba thaba ma tawrge haidana ningakpa khalakpa wakhan purmaksing ase karaida khangi hai matamda kokta singkhalaga khangane kokta wakhan khandana karigumba thabak amata mina khongna haksang akhangba kaya taruk ase masin amata pangthokte masi kokta khalaba matungda loima pangthorkane masi kokta singkhaliba wakhan khanbagi wakhan singkhalaiba singadi singkhalakpa awangmada singkhalakpa kaida wakon abadi kokta singkhalaiba porto maduda singkhalaiba wakhando madubu waksing thaina khangne haibadi wakhan khanba thabu waksing thai bane wakhan khandana karigima thabam ta pangthokte masiniko kwaidagi hanba porsi saktamjik mong matong karinu hai matamda agoigi wakhan khanba masina ahanbane ana saida taibong panba mapuna agoigi ai thandana leimanadi nuaitre haidana taibong panba ji kumai asi sananabgidamakta agoigi namopong taibong mi puthokena khalakkiba wakhando magda singkhatkiba wakhan khangibado madugi thadagi mamiji waksing haina khangne mathawna maming thonmani ana saida kununglonda hairabadi palomda kununglon haibadi taibong agoina sumngangnaba lonje kununglon haina kunungi lon haina khangne kungi haidi kundagi tholakpa makhundagi tholakpa agoigi moirang kun leidna are sayida agoigi kangpopi kun sumaina are kodokjom kun mai kun sum leirisingje masidagi tholakpa masida ngangnaba lon taibongna ngangnaba lon bu kununglon haina khangne kununglon haibadi palomda kum sahi amagi nongta naba pat turengi nong tanabgidamakta pat turendagi manin kaya singkhattuna waksing thada nong khajikki ana waksing thajida akoigi manin oina ising jingje loinamak singkhatkane masini ko adana singkhatpa aru nong tai waksing thada hanma nong taba hogani akoigi khwaidi hanba akoigi sahi anauba amagi sahi hore haibagi porsi takpai wane ana saida waksing thada mari khajikang oirabasu nong khiktrabadi laipak aduda laheitre haina ipa ipu singna hainarami chanari ngasi phawba ngasi su hainari waksing thada layamna khalai lautaramba mafam haibadi wafam
ꯑꯔꯤꯕ ꯂꯩ ꯀꯌꯥꯗꯁꯨ ꯑꯩꯈꯣꯏꯅ ꯍꯧꯖꯤꯛ ꯃꯌꯥꯝ ꯊꯦꯡꯅꯔꯤ ꯑꯗꯨꯅ ꯁꯤꯗ ꯑꯩꯈꯣꯏꯒꯤ ꯋꯥꯛꯆꯤꯡ ꯊꯥꯗ ꯊꯥꯡꯖꯤꯡ ꯂꯧꯇꯥꯒꯅꯤ ꯊꯥꯡꯖꯤꯡ ꯂꯥꯏꯅ ꯂꯧꯇꯥꯕꯁꯤ ꯑꯩꯈꯣꯏꯒꯤ ꯋꯥꯛꯆꯤꯡ ꯊꯥꯗꯅꯤ ꯑꯗꯨꯅ ꯋꯥꯛꯆꯤꯡ ꯊꯥꯗ ꯑꯩꯈꯣꯏꯅ ꯇꯥꯏꯕꯪ ꯃꯤꯑꯣꯏꯕꯅ ꯂꯧꯕꯨꯛꯇ ꯂꯧ ꯇꯥꯕ ꯌꯥꯗꯦ ꯃꯔꯝꯗꯤ ꯊꯥꯡꯖꯤꯡ ꯂꯥꯏꯅ ꯂꯧ ꯇꯥꯗ꯭ꯔꯤꯉꯩ ꯇꯥꯏꯕꯪ ꯃꯤꯑꯣꯏꯕꯅ ꯂꯧ ꯇꯥꯕ ꯌꯥꯗꯦꯕ ꯇꯥꯏꯕꯪ ꯃꯤꯑꯣꯏꯕꯅ ꯂꯧ ꯇꯥꯒꯗꯕ ꯊꯥꯗꯤ ꯐꯥꯏꯔꯦꯟ ꯊꯥꯗꯒꯤ ꯇꯥꯒꯗꯕ ꯋꯥꯛꯆꯤꯡ ꯊꯥꯁꯤꯗꯤ ꯂꯥꯏꯒꯤ ꯊꯥꯅꯤ ꯂꯥꯏꯒꯤ ꯀꯨꯝ ꯇꯝꯕ ꯃꯤꯒꯤ ꯀꯨꯝ ꯇꯝꯕꯅ ꯐꯥꯏꯔꯦꯟꯗ ꯑꯩꯅ ꯐꯥꯏꯔꯦꯟꯗ ꯂꯧꯊꯣꯛꯈ꯭ꯔꯦꯗꯅ ꯃꯤꯒꯤ ꯀꯨꯝ ꯇꯝꯕꯅ ꯐꯥꯏꯔꯦꯟꯗ ꯂꯥꯏꯒꯤ ꯀꯨꯝ ꯇꯝꯕꯅ ꯑꯩꯈꯣꯏꯒꯤ ꯋꯥꯛꯆꯤꯡꯗ ꯃꯁꯤ ꯂꯥꯏꯒꯤ ꯊꯥꯅꯤ ꯂꯥꯏꯒꯤ ꯍꯥꯟꯅ ꯂꯧ ꯇꯥꯒꯅꯦꯕ ꯊꯥꯡꯖꯤꯡ ꯂꯧꯇꯥꯕ ꯍꯥꯏꯗꯅ ꯑꯃ ꯂꯩ ꯃꯁꯤꯅꯤꯀꯣ ꯑꯗꯨꯅ ꯉꯁꯤ ꯐꯥꯎꯕꯗ ꯃꯣꯏꯔꯥꯡꯒꯤ ꯏꯄꯥ ꯏꯄꯨꯁꯤꯡꯅ ꯋꯥꯛꯆꯤꯡ ꯊꯥꯗ ꯆꯩ ꯀꯥꯕ ꯅꯨꯃꯤꯠ ꯑꯐꯕ ꯌꯦꯡꯉꯦꯔꯒ ꯊꯥꯡꯖꯤꯡ ꯂꯧꯇꯥꯕꯒꯤ ꯊꯧꯔꯝ ꯑꯁꯤ ꯃꯁꯤ ꯄꯥꯡꯊꯣꯛꯂꯤ ꯃꯁꯤꯅꯤꯀꯣ ꯑꯗꯨꯅ ꯊꯥꯡꯖꯤꯡꯁꯦ ꯍꯥꯟꯅ ꯂꯧꯇꯥꯗ ꯇꯥꯔꯒꯗꯤ ꯑꯩꯈꯣꯏꯒꯤ ꯇꯥꯏꯕꯪ ꯃꯤꯑꯣꯏꯕꯅ ꯑꯃꯨꯛ ꯂꯥꯏꯒꯤ ꯂꯧꯇꯥꯕ ꯊꯥꯡꯖꯤꯡ ꯂꯥꯏꯅ ꯑꯩꯈꯣꯏꯅ ꯃꯤꯅ ꯇꯥꯔꯨꯕꯒꯤ ꯋꯥ ꯅꯠꯇꯦ ꯂꯥꯏꯅ ꯑꯗꯨꯝ ꯂꯧꯇꯥꯖꯈ꯭ꯔꯕꯅꯦ ꯊꯥꯡꯖꯤꯡ ꯑꯩꯈꯣꯏ ꯅꯣꯡ ꯈꯣꯡꯗꯅ ꯈꯣꯠꯇꯅ ꯑꯩꯈꯣꯏ ꯇꯧꯔꯛꯀꯅꯦꯕ ꯏꯁꯤꯡ ꯇꯥ ꯈꯣꯠꯇꯅ ꯁꯤꯅꯤꯀꯣ ꯑꯗꯨꯅ ꯁꯤꯁꯤꯗ ꯋꯥꯛꯆꯤꯡ ꯊꯥꯗ ꯃꯥꯂꯦꯝꯗ ꯍꯧꯔꯤꯕ ꯍꯩꯄꯥꯟ ꯂꯩꯄꯥꯟ ꯎꯔꯤ ꯋꯥꯔꯤ ꯅꯥꯄꯤ ꯁꯤꯡꯕꯤ ꯄꯨꯝꯅꯃꯛ ꯑꯔꯤꯕ ꯃꯅꯥ ꯀꯦꯟꯕ ꯊꯥꯅꯦ ꯑꯗꯨꯅ ꯑꯩꯈꯣꯏꯒꯤ ꯍꯧꯔꯤꯕ ꯇꯥꯏꯕꯪ ꯃꯥꯂꯦꯝ ꯑꯁꯤꯗ ꯍꯧꯔꯤꯕ ꯎꯄꯥꯟ ꯋꯥꯄꯥꯟ ꯎꯔꯤ ꯋꯥꯔꯤꯅꯆꯤꯡꯕ ꯄꯨꯝꯅꯃꯛ ꯃꯅꯥ ꯄꯥꯟꯕ ꯑꯁꯪꯕ ꯄꯨꯝꯅꯃꯛꯁꯤꯡ ꯑꯁꯦ ꯋꯥꯛꯆꯤꯡ ꯊꯥꯗꯒꯤ ꯀꯦꯟꯕ ꯍꯧꯒꯅꯤ ꯀꯔꯤ ꯃꯔꯝꯒꯤ ꯑꯅꯧꯕ ꯖꯤꯅꯤꯡ ꯑꯃ ꯃꯅꯨꯡꯗ ꯂꯥꯛꯑꯦ ꯍꯥꯏꯕꯒꯤ ꯇꯥꯛꯄꯅꯦ ꯑꯅꯧꯕ ꯃꯅꯨꯡꯗꯒꯤ ꯖꯤꯅꯤꯡ ꯑꯃ ꯍꯨꯟꯕꯒꯤ ꯄꯣꯠꯇꯨ ꯂꯥꯛꯄꯗꯨꯅ ꯃꯄꯥꯟꯒꯤ ꯑꯔꯤꯕ ꯑꯗꯨ ꯀꯪꯁꯤꯜꯂꯛꯀꯅꯤ ꯃꯔꯝꯗꯤ ꯋꯥꯛꯆꯤꯡ ꯊꯥꯗ ꯀꯨꯝꯒꯤ ꯑꯅꯧꯕ ꯏꯁꯤꯡ ꯃꯥꯏꯁꯤꯡ ꯑꯁꯤ ꯇꯥꯕꯁꯤ ꯑꯩꯈꯣꯏꯒꯤ ꯌꯥꯝ ꯊꯣꯏꯅ ꯍꯧꯔꯛꯇ꯭ꯔꯤꯕꯅꯤꯅ ꯏꯁꯤꯡ ꯆꯨꯞꯁꯤꯟꯕ ꯄꯥꯝꯕꯤ ꯄꯨꯝꯅꯃꯛꯁꯤꯡꯁꯤꯅ ꯑꯩꯈꯣꯏꯒꯤ ꯏꯁꯤꯡ ꯆꯨꯞꯁꯤꯟꯕ ꯃꯔꯥꯗꯒꯤ ꯏꯁꯤꯡ ꯆꯨꯞꯁꯤꯟꯕ ꯈꯣꯠꯆꯟꯕ ꯃꯔꯥꯁꯤꯅ ꯏꯁꯤꯡꯁꯤ ꯆꯨꯞꯁꯤꯟꯕ ꯈꯣꯠꯆꯟꯕꯁꯤ ꯋꯥꯠꯄ ꯊꯥ ꯑꯣꯏꯕ ꯍꯥꯏꯇꯥꯔꯦ ꯀꯔꯤ ꯃꯔꯝꯒꯤꯅꯣ ꯍꯥꯏꯕ ꯃꯇꯝꯗ ꯏꯔꯤꯔꯒ ꯂꯩꯕ ꯃꯁꯤ ꯑꯅꯧꯕ ꯖꯤꯅꯤꯡ ꯍꯨꯜꯂꯛꯅꯕꯒꯤꯗꯃꯛꯇ ꯃꯣꯏꯁꯦ ꯆꯥꯕ ꯊꯛꯄꯁꯤ ꯀꯌꯥ ꯇꯧꯗꯕ ꯃꯔꯝ ꯑꯗꯨꯅ ꯑꯩꯈꯣꯏꯒꯤ ꯑꯔꯤꯕ ꯃꯅꯥ ꯁꯤꯡꯅꯥꯁꯤꯡꯁꯤ ꯀꯦꯟꯕ ꯍꯧꯔꯛꯀꯅꯦꯕ ꯑꯅꯧꯕ ꯖꯤꯅꯤꯡ ꯍꯨꯜꯂꯛꯄꯒꯤ ꯃꯁꯤꯕꯨ ꯑꯩꯈꯣꯏꯅ ꯆꯍꯤ ꯍꯧꯔꯦ ꯀꯨꯝ ꯍꯧꯔꯦ ꯑꯁꯤ ꯇꯥꯛꯄꯩ ꯋꯥꯅꯦ ꯃꯁꯤꯅꯤꯀꯣ ꯑꯔꯤꯕ ꯃꯅꯥ ꯀꯦꯜꯂꯤꯕꯁꯤ ꯅꯨꯡꯗ ꯑꯅꯧꯕ ꯖꯤꯅꯤꯡ ꯍꯨꯜꯂꯛꯄꯅꯤ ꯈꯨꯗꯝ ꯑꯣꯏꯅ ꯍꯥꯏꯔꯕꯗ ꯑꯉꯥꯡꯁꯤꯡꯒꯤ ꯑꯅꯧꯕ ꯌꯥ ꯑꯃ ꯍꯧꯒꯠꯂꯛꯄꯗ ꯑꯔꯤꯕ ꯌꯥ ꯑꯗꯨ ꯀꯦꯜꯂꯤ ꯃꯁꯤꯅꯤꯀꯣ ꯑꯗꯨꯅ ꯁꯤꯗ ꯑꯅꯧꯕ ꯖꯤꯅꯤꯡ ꯍꯨꯟꯕ ꯃꯇꯝ ꯀꯧꯕꯤ ꯂꯥꯏꯔꯦꯝꯕ ꯂꯥꯏꯔꯦꯝꯕꯤ ꯑꯅꯤꯅ ꯆꯍꯤꯒꯤ ꯐꯤꯖꯦꯠ ꯂꯩꯇꯦꯡ ꯍꯣꯡꯂꯦ ꯇꯥꯛꯄꯅꯤ ꯋꯥꯛꯆꯤꯡ ꯊꯥꯕꯨ ꯄꯥ ꯑꯣꯏꯕꯁꯤꯡꯅ ꯅꯋꯥ ꯃꯤꯇꯝꯕ ꯅꯥꯎꯄꯨꯕ ꯑꯍꯥꯟꯕ ꯊꯥꯅꯤ ꯑꯅꯧꯕ ꯀꯨꯝꯒꯤ ꯋꯥꯛꯆꯤꯡ ꯊꯥ ꯌꯧꯗ꯭ꯔꯤꯉꯩꯗ ꯀꯨꯝ ꯑꯃꯒꯤ ꯆꯥꯅꯅꯕ ꯐꯧꯁꯦꯡ ꯂꯧꯕꯨꯛꯇꯒꯤ ꯂꯧꯈꯠꯇꯨꯅ ꯀꯩꯗ ꯊꯝꯖꯤꯜꯍꯧꯏ ꯀꯩꯗ ꯊꯝꯈ꯭ꯔꯕ ꯐꯧꯕꯨ ꯋꯥꯛꯆꯤꯡ ꯊꯥꯗ ꯀꯥꯏꯅꯗꯦ ꯁꯤꯅꯤꯀꯣ ꯋꯥꯛꯆꯤꯡ ꯊꯥꯗ ꯐꯧ ꯀꯣꯠꯇꯒꯤ ꯐꯧ ꯈꯥꯏꯕ ꯈꯣꯠꯄ ꯌꯥꯗꯦ ꯂꯨꯍꯣꯡ ꯀꯩꯍꯣꯡꯕ ꯌꯥꯗꯦ ꯀꯔꯤꯒꯨꯝꯕ ꯌꯨꯝ ꯀꯩ ꯁꯦꯝꯕ ꯁꯥꯕ ꯈꯣꯠꯄ ꯀꯔꯤꯒꯨꯝꯕ ꯑꯃꯠꯇ ꯌꯥꯗꯦ ꯃꯁꯤ ꯋꯥꯛꯆꯤꯡ ꯊꯥꯁꯤ ꯑꯔꯤ ꯑꯅꯧ ꯁꯤꯟꯅꯕ ꯊꯥꯁꯤ ꯋꯥꯛꯆꯤꯡ ꯊꯥꯗꯒꯤ ꯑꯣꯏꯌꯦ ꯍꯥꯏꯕꯗꯤ ꯀꯨꯝ ꯑꯃ ꯍꯧꯔꯦ ꯑꯅꯧꯕ ꯖꯤꯅꯤꯡ ꯑꯃ ꯍꯧꯔꯛꯑꯦ ꯆꯍꯤ ꯍꯧꯔꯦ ꯍꯥꯏꯕꯁꯤ ꯇꯥꯛꯄꯩ ꯋꯥꯅꯤꯗ ꯋꯥꯛꯆꯤꯡ ꯊꯥꯁꯤ ꯃꯁꯤ ꯑꯩꯅ ꯍꯥꯏꯕ ꯅꯠꯇꯦ ꯈꯨꯊꯤꯂꯣꯟ ꯄꯨꯌꯥꯅ ꯑꯗꯨꯝ ꯍꯥꯏꯖꯕꯅꯤ ꯑꯩꯅ ꯍꯥꯏꯕ ꯅꯠꯇꯦ ꯅꯨꯡ ꯑꯃꯁꯨꯡ ꯄꯥꯟ ꯑꯅꯤ ꯆꯥꯟꯅꯕꯁꯦ ꯃꯁꯤꯅꯦꯕ ꯄꯨꯌꯥ ꯍꯥꯏꯁꯦ ꯃꯁꯤꯒꯤ ꯍꯥꯏꯔꯤꯕ ꯅꯨꯡ ꯑꯃꯁꯨꯡ ꯄꯥꯟ ꯑꯅꯤ ꯆꯥꯟꯅꯕꯁꯦ ꯊꯛꯇ ꯍꯧꯈꯤꯕ ꯂꯥꯏ ꯍꯥꯛꯇꯛꯇꯒꯤ ꯍꯧꯅ ꯄꯨꯝꯅꯃꯛꯁꯤ ꯌꯥꯅꯔꯒ ꯂꯥꯛꯄ ꯑꯅꯤꯗꯒꯤ ꯑꯃ ꯈꯥꯏꯔꯗꯤ ꯑꯃ ꯂꯦꯝꯃꯤ ꯑꯗꯨ ꯑꯗꯨꯃꯥꯏꯅ ꯌꯥꯅꯔꯒ ꯆꯨꯝꯅ ꯆꯨꯝꯅ ꯁꯨꯝ ꯂꯥꯛꯄ ꯅꯨꯡ ꯄꯥꯟ ꯑꯅꯤꯁꯦ ꯆꯥꯟꯅꯕ ꯃꯁꯤꯗꯒꯤ ꯑꯩꯈꯣꯏꯅ ꯆꯞ ꯆꯥꯕ ꯑꯁꯦꯡꯕ ꯑꯩꯈꯣꯏꯒꯤ ꯋꯥꯔꯤ ꯋꯥꯈꯨꯟꯁꯦ ꯑꯩꯈꯣꯏꯅ ꯑꯗꯨꯅ ꯍꯧꯖꯤꯛ ꯑꯗꯨꯅ ꯋꯥꯛꯆꯤꯡ ꯊꯥꯁꯤ
ꯃꯁꯤꯗꯒꯤ ꯑꯩꯈꯣꯏꯅ ꯀꯨꯝ ꯍꯧꯒꯅꯤ ꯃꯁꯤ ꯋꯥꯛꯆꯤꯡ ꯐꯥꯏꯔꯦꯟ ꯂꯝꯇꯥ ꯁꯖꯤꯕꯨ ꯀꯥꯂꯦꯟ ꯏꯉꯥ ꯐꯥꯎꯕꯁꯤ ꯀꯨꯝ ꯇꯝꯕ ꯊꯥ ꯍꯥꯏꯅ ꯈꯪꯅꯩ ꯃꯁꯤꯅ ꯑꯁꯥꯡꯕ ꯋꯥꯔꯤꯅꯤ ꯑꯗꯨꯅ ꯁꯤꯗ ꯏꯉꯥ ꯀꯨꯝꯇꯝꯕ ꯏꯉꯦꯟ ꯀꯨꯝꯈꯥꯏꯕ ꯍꯥꯏꯅ ꯍꯥꯏꯅꯔꯤꯁꯤ ꯑꯏꯪꯕ ꯊꯥ 3 ꯑꯁꯥꯕ ꯊꯥ 3 ꯁꯤꯒꯤ ꯃꯇꯨꯡ ꯏꯟꯅ ꯏꯉꯥ ꯀꯨꯝꯇꯝꯕ ꯏꯉꯦꯟ ꯀꯨꯝꯈꯥꯏꯕꯁꯤ ꯃꯁꯤꯅꯦꯕ ꯑꯗꯨꯅ ꯁꯖꯤꯕꯨ ꯊꯥꯗ ꯆꯩ ꯍꯧꯕ ꯑꯣꯏꯇꯥꯔꯒꯗꯤ ꯑꯩꯈꯣꯏꯒꯤ ꯂꯥꯡꯕꯟ ꯀꯨꯝꯇꯝꯕ ꯂꯥꯡꯕꯟ ꯀꯨꯝꯇꯝꯕ ꯃꯦꯔꯥ ꯀꯨꯝꯈꯥꯏꯕ ꯍꯥꯏꯕꯁꯤ ꯀꯔꯝꯕ ꯄꯨꯌꯥ ꯂꯥꯏꯔꯤꯛ ꯊꯦꯡꯅꯕꯤꯔꯒꯦ ꯁꯤꯅꯤꯀꯣ ꯂꯥꯡꯕꯟꯗ ꯀꯨꯝ ꯇꯝꯕ ꯌꯥꯕ ꯅꯠꯇꯦ ꯂꯥꯡꯕꯟ ꯐꯥꯎꯕꯁꯤ ꯀꯨꯝ ꯇꯝꯕ ꯌꯥꯕ ꯅꯠꯇꯦ ꯂꯥꯡꯕꯟꯗ ꯂꯧ ꯂꯤꯡꯕ ꯌꯥꯕ ꯍꯧꯅꯗꯦ ꯃꯗꯨ ꯁꯣꯔꯣꯛ ꯈꯥꯏꯕ ꯑꯣꯟꯕꯒꯤ ꯐꯤꯕꯝꯁꯤ ꯃꯗꯨ ꯃꯇꯥꯡꯗꯒꯤꯅꯤ ꯁꯤꯅꯤꯀꯣ ꯂꯥꯡꯕꯟ ꯊꯥꯗ ꯂꯧ ꯇꯧꯕꯗꯒꯤꯅꯤ ꯁꯣꯔꯣꯛ ꯈꯥꯏꯕ ꯑꯣꯟꯈ꯭ꯔꯤꯗꯣ ꯃꯁꯤꯅꯤ ꯁꯨꯃꯥꯏꯅ ꯇꯧꯗꯅ ꯋꯥꯔꯤ ꯋꯥꯈꯣꯡꯁꯤ ꯃꯌꯥꯝ ꯑꯃ ꯑꯁꯦꯡꯕ ꯑꯩꯈꯣꯏꯒꯤ ꯃꯤꯠꯃꯥꯡꯗ ꯀꯌꯥꯃꯔꯨꯝ ꯑꯍꯜ ꯂꯃꯟꯁꯤꯡꯅ ꯑꯩꯈꯣꯏ ꯊꯦꯡꯅꯈꯤꯕ ꯊꯛꯇꯍꯧꯈꯤꯕ ꯃꯊꯪ ꯂꯩꯔꯦ ꯑꯗꯨꯅ ꯋꯥꯛꯆꯤꯡ ꯊꯥꯗ ꯆꯩꯍꯧꯕ ꯍꯥꯏꯕ ꯄꯣꯠꯁꯤꯅ ꯑꯩꯈꯣꯏꯒꯤ ꯃꯤꯇꯩ ꯄꯨꯔꯨꯜ ꯂꯝꯗꯝꯒꯤ ꯑꯃꯁꯨꯡ ꯃꯥꯂꯦꯝꯒꯤ ꯊꯥꯛꯇ ꯈ꯭ꯋꯥꯏꯗꯒꯤ ꯑꯁꯦꯡꯕ ꯑꯆꯨꯝꯕꯁꯤ ꯃꯁꯤ ꯑꯩꯈꯣꯏ ꯃꯤꯇꯩ ꯀꯪꯂꯩꯆꯥ ꯄꯨꯝꯅꯃꯛꯁꯤꯡꯅ ꯄꯥꯡꯊꯣꯛꯃꯤꯟꯅꯅꯕ ꯍꯣꯠꯅꯕ ꯑꯗꯨ ꯑꯣꯏꯇꯥꯔꯕꯗꯤ ꯆꯞ ꯆꯥꯕ ꯑꯁꯦꯡꯕ ꯏꯄꯥ ꯏꯄꯨꯁꯤꯡꯅ ꯇꯧꯔꯝꯕ ꯂꯤꯂꯝ ꯂꯤꯈꯨꯟ ꯃꯃꯥꯡꯉꯩ ꯑꯗꯨꯉꯩꯒꯤ ꯃꯇꯝꯗ ꯌꯥꯏꯐꯔꯝꯕꯗꯨ ꯉꯁꯤꯁꯨ ꯌꯥꯏꯐꯒꯅꯤ ꯃꯔꯝꯗꯤ ꯀꯩꯅꯣ ꯍꯥꯏꯕ ꯃꯇꯝꯗ ꯑꯗꯨꯉꯩꯗ ꯅꯨꯃꯤꯠ ꯊꯣꯛꯈꯤꯕꯗꯨ ꯍꯧꯖꯤꯛꯁꯨ ꯅꯨꯃꯤꯠ ꯑꯗꯨꯝ ꯊꯣꯛꯏ ꯅꯨꯃꯤꯠꯁꯤ ꯆꯞ ꯃꯥꯟꯅꯩ ꯅꯣꯡꯃꯥꯏꯖꯤꯡ ꯅꯨꯃꯤꯠꯇ ꯊꯣꯛꯈꯤꯕ ꯅꯨꯃꯤꯠꯇꯨ ꯍꯧꯖꯤꯛꯁꯨ ꯅꯣꯡꯃꯥꯏꯖꯤꯡꯁꯤ ꯃꯊꯪ ꯂꯩꯌꯦ ꯑꯗꯨꯅ ꯃꯃꯥꯡꯉꯩꯒꯤ ꯅꯣꯡꯃꯥꯏꯖꯤꯡꯒ ꯍꯧꯖꯤꯛꯀꯤ ꯅꯣꯡꯃꯥꯏꯖꯤꯡꯒ ꯑꯅꯤꯁꯤ ꯆꯞ ꯃꯥꯟꯅꯩ ꯈꯦꯠꯅꯕ ꯀꯔꯤꯝ ꯂꯩꯇꯦ ꯃꯃꯥꯡꯉꯩꯗ ꯊꯣꯛꯈꯤꯕ ꯅꯨꯃꯤꯠ ꯍꯥꯏꯁꯨ ꯑꯗꯨꯝ ꯊꯣꯛꯏ ꯑꯃꯨꯛꯁꯨ ꯊꯣꯛꯈꯤꯅꯦ ꯃꯄꯨꯡ ꯀꯨꯝꯍꯩꯁꯤ ꯁꯥꯟꯅꯕ ꯍꯥꯏꯇꯥꯔꯦ ꯃꯁꯤꯒꯤ ꯃꯅꯨꯡꯁꯤ ꯑꯅ ꯅꯨꯃꯤꯠꯀꯤ ꯆꯍꯤ ꯊꯥꯒꯤ ꯆꯍꯤ ꯅꯨꯃꯤꯠꯀꯤ ꯆꯍꯤꯅ ꯅꯨꯃꯤꯠ 365ꯅꯤ ꯄꯨꯡ 6 ꯃꯁꯤ ꯁꯦꯀꯦꯟ 9ꯅ ꯆꯍꯤ ꯑꯃ ꯁꯥꯏ ꯑꯗꯨꯅ ꯁꯤꯅꯤꯀꯣ ꯑꯗꯨꯅ ꯊꯥꯒꯤ ꯆꯍꯤꯗꯤ ꯅꯨꯃꯤꯠ 353ꯅ ꯑꯣꯏꯕꯅꯤ ꯑꯅꯤꯁꯤ ꯈꯥꯏꯗꯣꯛꯅꯕꯗ 13 ꯑꯗꯨꯗꯤ ꯃꯤꯀꯨꯞ ꯂꯍꯨꯝ ꯈꯔ ꯍꯦꯟꯗꯣꯛ ꯍꯦꯟꯖꯤꯟ ꯑꯗꯨꯅ ꯑꯃ ꯂꯩꯈ꯭ꯔꯦ ꯀꯣꯟꯅ ꯃꯊꯪ ꯑꯗꯨꯝ ꯂꯩꯖꯔꯦ ꯑꯗꯨꯅ ꯁꯤꯗ ꯁꯨꯃꯥꯏꯅ ꯇꯧꯗꯅ ꯑꯩꯈꯣꯏꯒꯤ ꯆꯍꯤ ꯁꯥꯕ ꯈꯣꯠꯄ ꯀꯨꯝ ꯍꯧꯕ ꯈꯣꯠꯄꯁꯤ ꯋꯥꯛꯆꯤꯡ ꯊꯥꯗ ꯄꯥꯡꯊꯣꯛꯄꯁꯤꯅ ꯋꯥꯛꯆꯤꯡ ꯊꯥꯒꯤ ꯅꯣꯡꯃ ꯄꯥꯟꯕ ꯃꯁꯤꯗ ꯄꯥꯡꯊꯣꯛꯄꯁꯤꯅ ꯈ꯭ꯋꯥꯏꯗꯒꯤ ꯑꯆꯨꯝꯕ ꯑꯁꯦꯡꯕ ꯑꯩꯈꯣꯏꯒꯤ ꯃꯤꯇꯩ ꯄꯨꯔꯨꯜ ꯂꯝꯗꯝ ꯏꯄꯥ ꯏꯄꯨꯁꯤꯡꯅ ꯇꯧꯔꯝꯕ ꯂꯥꯏꯌꯥꯡꯊꯛꯇꯒꯤ ꯇꯧꯔꯝꯕ ꯂꯥꯅꯤꯡꯊꯧ ꯁꯂꯥꯏꯂꯦꯟ ꯑꯇꯤꯉꯥ ꯌꯥꯏꯄꯤꯂꯦꯟ ꯁꯤꯗꯕꯅ ꯑꯗꯨꯉꯩ ꯍꯩꯆꯛꯀꯤ ꯃꯇꯝꯗ ꯃꯆꯥꯅꯨꯄꯥ ꯀꯣꯟꯖꯤꯟ ꯇꯤꯡꯊꯣꯛꯄ ꯀꯣꯔꯣꯇꯣꯟ ꯂꯧꯊꯤꯕ ꯏꯄꯨ ꯑꯊꯧꯕ ꯄꯥꯈꯪꯕ ꯍꯥꯏꯗꯅ ꯈꯪꯅꯕ ꯃꯗꯨꯏꯗ ꯇꯝꯕꯤꯔꯝꯕꯅꯦ ꯃꯗꯨꯒꯤ ꯃꯊꯪ ꯆꯠꯊꯔꯛꯄꯁꯤꯅ ꯑꯩꯈꯣꯏꯒꯤ ꯂꯥꯅꯤꯡꯊꯧ ꯄꯥꯈꯪꯕꯒꯤ ꯁꯥꯋꯟ ꯑꯩꯈꯣꯏꯒꯤ ꯑꯍꯥꯟꯕ ꯁꯥꯋꯟ ꯂꯥꯅꯤꯡꯊꯧ ꯀꯥꯡꯕ ꯍꯥꯏꯅ ꯈꯪꯅꯕ ꯃꯁꯤꯗꯁꯨ ꯄꯥꯡꯊꯣꯛꯑꯦ ꯋꯥꯛꯆꯤꯡ ꯊꯥꯗ ꯆꯩ ꯍꯧꯔꯤꯕ ꯂꯥꯅꯤꯡꯊꯧ ꯀꯥꯡꯕ ꯍꯥꯏꯁꯦ ꯅꯤꯡꯊꯧꯅ ꯄꯥꯟꯕꯗ ꯆꯍꯤ ꯂꯤꯆꯥ 53 ꯄꯥꯜꯂꯤꯅꯤ ꯍꯥꯏꯕꯗꯤ ꯂꯥꯛ 53 ꯅꯤꯡꯊꯧꯅ ꯄꯥꯜꯂꯤꯅꯤ ꯂꯥꯛ 53ꯒ 9,900 ꯂꯤꯆꯥ 53ꯒ 9,900 ꯅꯤꯡꯊꯧ ꯑꯣꯏꯅ ꯄꯥꯟꯈꯤꯕ ꯑꯗꯨꯒꯨꯝꯕ ꯂꯥꯅꯤꯡꯊꯧ ꯀꯥꯡꯕ ꯍꯥꯏꯅ ꯈꯪꯅꯩ ꯀꯥꯡꯕ ꯅꯤꯡꯊꯧ ꯃꯥꯂꯦꯝ ꯄꯨꯝꯅꯃꯛꯇ ꯈ꯭ꯋꯥꯏꯗꯒꯤ ꯑꯍꯥꯟꯕ ꯑꯩꯈꯣꯏꯒꯤ ꯏꯕꯨꯙꯧ ꯈ꯭ꯋꯥꯡꯕꯒꯤ ꯃꯊꯪꯗ ꯂꯥꯛꯄꯗ ꯅꯤꯡꯊꯧ ꯑꯣꯏꯅ ꯀꯟ ꯇꯧꯈꯤꯕ ꯅꯨꯄꯥꯁꯤ ꯃꯥꯂꯦꯝꯒꯤ ꯑꯍꯥꯟꯕꯁꯤ ꯑꯩꯈꯣꯏꯒꯤ ꯂꯥꯅꯤꯡꯊꯧ ꯀꯥꯡꯕꯅꯦꯕ ꯀꯥꯡꯕꯒꯤ ꯆꯥꯗꯥ ꯉꯥꯛꯇꯅꯦ ꯍꯧꯖꯤꯛ ꯂꯩꯔꯤꯁꯤꯡꯁꯦ ꯏꯕꯨꯙꯧ ꯈ꯭ꯋꯥꯡꯕꯒꯤ ꯖꯦꯛ ꯁꯂꯥꯏ 13 ꯃꯥꯏ ꯆꯥꯗꯥ ꯖꯦꯛ ꯁꯂꯥꯏ 13ꯀꯤ ꯃꯊꯪꯗ ꯂꯩꯔꯤꯕ ꯅꯤꯡꯊꯧꯁꯦ ꯑꯩꯈꯣꯏꯒꯤ ꯃꯁꯤ ꯀꯥꯡꯕ ꯍꯥꯏꯁꯤꯅꯦ ꯁꯤꯅꯤ ꯁꯨꯃꯥꯏꯅ ꯇꯧꯗꯅ ꯃꯔꯝꯗꯤ ꯂꯥꯅꯤꯡꯊꯧ ꯀꯥꯡꯕ ꯍꯥꯏꯔꯤꯕ ꯅꯨꯄꯥꯁꯤ ꯁꯂꯥꯏ ꯂꯩꯁꯥꯡꯊꯦꯝ ꯖꯦꯛ ꯁꯂꯥꯏꯅꯤ ꯃꯥꯂꯦꯝꯗ ꯈ꯭ꯋꯥꯏꯗꯒꯤ ꯑꯍꯥꯟꯕ ꯖꯦꯛ ꯁꯂꯥꯏꯁꯦ ꯁꯂꯥꯏ ꯂꯩꯁꯥꯡꯊꯦꯝ ꯑꯍꯥꯟꯕꯅꯦ ꯑꯗꯨꯅ ꯂꯥꯏꯒꯤꯗꯤ ꯑꯍꯧꯕꯁꯤ ꯇꯥꯏꯕꯪꯒꯤ ꯑꯔꯣꯏꯕꯅꯤ ꯁꯨꯃꯥꯏꯅ ꯇꯧꯗꯅ ꯃꯉꯥꯡ ꯂꯨꯋꯥꯡ ꯈꯨꯃꯟ ꯑꯉꯣꯝ ꯃꯣꯏꯔꯥꯡ ꯈꯥꯡꯉꯥꯟꯕ ꯁꯂꯥꯏ ꯂꯩꯁꯥꯡꯊꯦꯝ ꯍꯥꯏꯗꯅ ꯑꯩꯈꯣꯏꯅ ꯍꯧꯖꯤꯛ ꯄꯥꯕꯗ ꯂꯣꯏꯁꯤꯟꯕꯒꯤ ꯄꯣꯠ ꯑꯣꯏꯅ ꯁꯂꯥꯏ ꯂꯩꯁꯥꯡꯊꯦꯝꯗ ꯂꯣꯏꯔꯤꯁꯦ ꯂꯥꯏꯒꯤꯗꯤ ꯑꯍꯧꯕꯅꯦ ꯃꯔꯝ ꯑꯗꯨꯅ ꯁꯂꯥꯏ ꯂꯩꯁꯥꯡꯊꯦꯝ ꯍꯥꯏꯕ ꯖꯦꯛ ꯁꯂꯥꯏꯁꯦ ꯁꯤꯅ ꯈ꯭ꯋꯥꯏꯗꯒꯤ ꯑꯍꯥꯟꯕ ꯖꯦꯛ ꯁꯂꯥꯏꯅꯦ ꯃꯁꯤꯅꯤꯀꯣ ꯃꯁꯤꯒꯤ ꯍꯥꯛꯇꯛꯇꯒꯤꯅꯤ ꯅꯨꯃꯤꯠ ꯊꯥꯒꯤ ꯈꯣꯡꯆꯠ ꯄꯥꯕꯁꯤ ꯍꯧꯗꯣꯛꯈꯤꯕꯁꯨ ꯃꯥꯒꯤ ꯃꯁꯨ ꯅꯨꯄꯥ
ꯃꯥꯒꯤ ꯃꯆꯥꯅꯨꯄꯥ ꯑꯩꯈꯣꯏꯒꯤ ꯀꯪꯀꯣꯏꯒꯤ ꯃꯇꯝꯗ ꯃꯂꯥꯏꯐꯝ ꯄꯥꯜꯆꯥ ꯀꯥꯏꯅ ꯍꯥꯏꯔꯤꯁꯦ ꯁꯤꯅꯤꯀꯣ ꯑꯗꯣ ꯃꯥꯒꯤ ꯃꯃꯥꯡꯗ ꯑꯃꯨꯛ ꯃꯂꯥꯏꯐꯝ ꯄꯥꯜꯆꯥꯁꯤ ꯁꯤꯒꯤ ꯃꯃꯥꯡꯗꯁꯨ ꯃꯊꯪ ꯂꯩꯈ꯭ꯔꯦ ꯑꯩꯈꯣꯏꯒꯤ ꯂꯥꯏꯅꯤꯡꯊꯧ ꯀꯥꯡꯕꯅ ꯅꯨꯃꯤꯠ ꯊꯥꯏ ꯈꯣꯡꯆꯠ ꯄꯥꯔꯝꯕꯒꯤ ꯑꯍꯥꯟꯕ ꯑꯃ ꯂꯩ ꯃꯗꯨꯅ ꯑꯃꯅꯤ ꯁꯨꯃꯥꯏꯅ ꯇꯧꯗꯅ ꯑꯩꯈꯣꯏꯒꯤ ꯃꯤꯇꯩ ꯄꯨꯋꯥꯔꯤ ꯂꯝꯗꯝꯒꯤ ꯆꯞ ꯆꯥꯕ ꯑꯁꯦꯡꯕ ꯏꯔꯝ ꯂꯤꯈꯨꯟ ꯑꯗꯨ ꯑꯩꯅ ꯊꯦꯡꯅꯖꯕ ꯍꯛꯊꯦꯡꯅꯅ ꯊꯦꯡꯅꯕ ꯑꯃꯁꯨꯡ ꯃꯤꯠꯃꯥꯡꯗ ꯑꯈꯪꯕ ꯀꯌꯥꯔꯀꯤ ꯀꯥ ꯇꯔꯨꯛꯅ ꯊꯦꯡꯅꯖꯔꯕ ꯆꯞ ꯆꯥꯕ ꯑꯁꯦꯡꯕ ꯑꯅꯤꯗꯒꯤ ꯑꯃꯈꯛ ꯍꯥꯏꯔꯗꯤ ꯑꯃ ꯂꯦꯝꯃꯤ ꯍꯥꯏꯕꯒꯤ ꯄꯣꯠꯇꯨꯅꯤ ꯑꯩꯅ ꯇꯝꯖꯕ ꯋꯥꯐꯝꯁꯤ ꯃꯁꯤꯅ ꯃꯁꯤꯒꯤ ꯄꯣꯠꯁꯤ ꯅꯥꯊꯩꯕ ꯍꯧꯈꯤꯕꯁꯤ ꯑꯩꯈꯣꯏꯒꯤ ꯃꯂꯥꯏꯐꯝ ꯄꯥꯜꯆꯥ 3113 ꯖꯤꯁꯨ ꯈ꯭ꯔꯤꯁꯀꯤ ꯁꯣꯛ 1713 ꯐꯥꯏꯔꯦꯟ ꯊꯥꯒꯤ 19ꯅꯤ ꯄꯥꯟꯕ ꯊꯥꯡꯖ ꯅꯨꯃꯤꯠꯀꯤ ꯅꯨꯃꯤꯗꯥꯡ ꯋꯥꯏꯔꯝ ꯄꯨꯡ 3 ꯗ ꯂꯪꯊꯕꯥꯟꯒꯤ ꯀꯣꯅꯨꯡꯗ ꯍꯥꯏꯔꯤꯕ ꯑꯁꯤꯒꯨꯝꯕ ꯃꯌꯥꯡ ꯂꯝꯕꯣꯏꯕ ꯁꯅꯤꯗꯥꯁ ꯒꯣꯁꯥꯏ ꯍꯥꯏꯅ ꯈꯪꯅꯕ ꯃꯤꯊꯤꯕꯣꯡ ꯃꯤꯇꯝꯕꯥꯟ ꯑꯁꯤꯒꯨꯝꯕ ꯌꯥꯝꯅ ꯆꯣꯔꯝ ꯆꯥꯈꯤꯗ꯭ꯔꯕ ꯃꯔꯝꯗꯝꯗ ꯂꯩꯕ ꯌꯥꯗꯕꯗꯒꯤ ꯇꯥꯟꯊꯣꯔꯛꯄꯗꯒꯤ ꯍꯨꯔꯥꯟ ꯅꯅꯥꯗ ꯆꯦꯜꯂꯛꯄ ꯑꯗꯨꯒꯨꯝꯕ ꯑꯁꯤꯒꯨꯝꯕ ꯑꯩꯈꯣꯏꯒꯤ ꯌꯥꯝꯅ ꯆꯣꯔꯝ ꯃꯊꯣꯡ ꯍꯨꯛꯇꯕ ꯑꯩꯈꯣꯏꯒꯤ ꯍꯥꯏꯔꯤꯕ ꯁꯟꯗꯥ ꯒꯣꯁꯥꯏ ꯑꯁꯤ ꯃꯁꯤꯅ ꯅꯤꯡꯊꯦꯝ ꯄꯥꯝꯍꯩꯕꯒ ꯇꯥꯟꯅꯔꯒ ꯑꯩꯈꯣꯏꯒꯤ ꯃꯤꯇꯩ ꯄꯨꯋꯥꯔꯤ ꯂꯝꯗꯝꯒꯤ ꯋꯥꯛꯆꯤꯡ ꯊꯥꯗ ꯆꯩ ꯍꯧꯕꯒꯤ ꯊꯧꯔꯝ ꯊꯧꯗꯥ ꯑꯁꯦꯡꯕ ꯊꯧꯔꯝ ꯊꯧꯗꯥ ꯑꯁꯦ ꯁꯖꯤꯕꯨ ꯊꯥꯗ ꯑꯣꯟꯊꯣꯛꯈꯤ ꯃꯁꯤꯅꯤꯀꯣ ꯃꯁꯤ ꯀꯨꯝꯕꯨ ꯀꯨꯝꯑꯣꯟꯅꯕ ꯊꯥꯕꯨ ꯊꯥꯑꯣꯟꯅꯕ ꯍꯥꯏꯕ ꯄꯣꯠꯁꯤ ꯃꯁꯤ ꯑꯣꯟꯊꯣꯛꯈꯤꯕꯗꯒꯤ ꯃꯤꯇꯩ ꯄꯨꯋꯥꯔꯤ ꯂꯝꯗꯝꯅ ꯁꯨꯝ ꯃꯥꯡꯖꯔꯛꯄ ꯁꯨꯝ ꯃꯥꯡꯊꯔꯛꯄ ꯃꯅꯤꯡ ꯍꯜꯂꯛꯄ ꯇꯨꯡꯗ ꯍꯧꯔꯛꯏꯕ ꯃꯊꯪꯒꯤ ꯃꯤꯔꯣꯟꯁꯤꯡꯅ ꯑꯗꯨꯛꯀꯤ ꯃꯇꯤꯛ ꯆꯃꯝꯅꯕ ꯃꯁꯤ ꯊꯣꯛꯈꯤ ꯃꯁꯤꯅꯤꯀꯣ ꯃꯗꯨꯗꯒꯤꯅꯤ ꯉꯁꯤ ꯐꯥꯎꯕꯗ ꯃꯤꯌꯥꯝꯅ ꯁꯖꯤꯕꯨꯗ ꯈꯔ ꯆꯩꯍꯧ ꯑꯦꯄ꯭ꯔꯤꯜꯒꯤ ꯇꯥꯔꯤꯛ 12ꯗ ꯈꯔ ꯆꯩꯍꯧ ꯆꯔꯛ ꯄꯨꯖꯥꯗ ꯈꯔ ꯆꯩꯍꯧ ꯁꯖꯤꯕꯨꯒꯤ ꯅꯣꯡꯄꯥꯝꯗ ꯈꯔ ꯆꯩꯍꯧ ꯇꯧꯗꯅ ꯃꯁꯤꯗ ꯀꯪꯉꯥꯎꯅꯗꯨꯅ ꯂꯩꯍꯜꯂꯤꯕ ꯄꯨꯝꯅꯃꯛꯁꯤꯡ ꯑꯁꯦ ꯉꯁꯤ ꯐꯥꯎꯕꯗ ꯆꯍꯤ 309 ꯁꯨꯔꯦꯕ ꯃꯁꯤꯅꯤꯀꯣ ꯑꯗꯣ ꯁꯤꯗ ꯃꯍꯥꯛꯁꯤꯅ ꯑꯁꯤꯒꯨꯝꯂꯕ ꯃꯤꯇꯩ ꯄꯨꯋꯥꯔꯤ ꯂꯝꯗꯝꯒꯤ ꯑꯩꯈꯣꯏꯒꯤ ꯄꯨꯌꯥ ꯅꯨꯡꯌꯥ ꯃꯥꯡꯍꯟꯗꯅ ꯈꯣꯠꯍꯟꯗꯅ ꯃꯌꯥꯝ ꯑꯃ ꯇꯧꯔꯛꯄꯗꯒꯤ ꯁꯣꯛ 1713 ꯋꯥꯛꯆꯤꯡ ꯊꯥꯗ ꯑꯍꯥꯟꯕ ꯄꯨꯌꯥ ꯃꯩ ꯊꯥꯒꯤ ꯅꯤꯡꯊꯦꯝ ꯄꯥꯝꯍꯩꯕꯒ ꯁꯅꯤꯗꯥꯁ ꯒꯣꯁꯥꯏꯒꯅ ꯑꯗꯨꯒ ꯃꯊꯪꯗ ꯑꯃꯨꯛ ꯁꯣꯛ 1730ꯒꯤ ꯃꯦꯔꯥ ꯊꯥꯗ ꯃꯤꯇꯩ ꯄꯨꯋꯥꯔꯤ ꯂꯝꯗꯝꯒꯤ ꯄꯨꯌꯥ ꯃꯩ ꯊꯥꯒꯤ ꯃꯁꯤꯅ ꯑꯅꯤꯁꯨꯕ ꯄꯨꯌꯥ ꯃꯩ ꯊꯥꯕꯅꯤ ꯑꯗꯨꯒ ꯑꯍꯨꯝꯁꯨꯕ ꯄꯨꯌꯥ ꯃꯩ ꯊꯥꯕꯅ ꯕ꯭ꯔꯤꯇꯤꯁꯅ ꯃꯤꯇꯩ ꯂꯩꯕꯥꯛꯇ ꯑꯩꯈꯣꯏꯒꯤ ꯈꯣꯈꯥꯏꯗꯅ ꯂꯣꯏꯂꯝ ꯆꯜꯂꯛꯄꯒꯤ ꯃꯇꯥꯡꯗ ꯁꯣꯛ 1913 ꯃꯧꯗ꯭ꯔꯥꯃꯥꯊꯣꯏꯒꯤ ꯏꯉꯥ ꯊꯥꯗ ꯕ꯭ꯔꯤꯇꯤꯁꯅ ꯑꯃꯨꯛ ꯄꯨꯌꯥ ꯃꯩ ꯊꯥꯏ ꯁꯨꯃꯥꯏꯅ ꯇꯧꯗꯅ ꯑꯩꯈꯣꯏꯒꯤ ꯃꯤꯇꯩ ꯄꯨꯋꯥꯔꯤ ꯂꯝꯗꯝꯗ ꯌꯥꯝ ꯆꯥꯎꯅ ꯑꯗꯨꯛꯀꯤ ꯃꯇꯤꯛ ꯂꯩꯕꯥꯛ ꯄꯨꯝꯖꯥꯎ ꯊꯤꯟꯅ ꯈꯪꯅ ꯃꯩ ꯊꯥꯈꯤꯕ ꯄꯨꯌꯥꯁꯤ ꯇꯥꯡꯀꯛꯁꯤ 3 ꯊꯣꯛꯅ ꯃꯩ ꯊꯥꯈꯤ ꯃꯁꯤꯒꯤ ꯃꯅꯨꯡꯗ ꯃꯆꯥ ꯀꯌꯥ ꯊꯥꯈꯤꯕꯗꯨꯗꯤ ꯃꯗꯨ ꯑꯩꯈꯣꯏ ꯄꯟꯖꯗ꯭ꯔꯦ ꯑꯗꯨꯅ ꯁꯤꯗ ꯃꯁꯤꯅꯤ ꯁꯨꯃꯥꯏꯅ ꯇꯧꯈꯤꯕꯗꯒꯤ ꯑꯩꯈꯣꯏꯒꯤ ꯃꯤꯇꯩ ꯄꯨꯋꯥꯔꯤ ꯂꯝꯗꯝꯒꯤ ꯌꯥꯝꯅ ꯃꯥꯡꯖꯔꯛꯄ ꯑꯣꯏꯔꯛꯄꯗꯒꯤ ꯅꯨꯃꯤꯠ ꯊꯥꯒꯤ ꯈꯣꯡꯆꯠ ꯑꯁꯤ ꯄꯥꯕ ꯉꯥꯎꯔꯛꯄꯗꯒꯤ ꯑꯩꯈꯣꯏꯒꯤ ꯃꯤꯔꯝꯒꯤ ꯑꯩꯈꯣꯏꯒꯤ ꯑꯋꯥꯏꯕ ꯕꯩꯁꯥꯈ ꯊꯥ ꯍꯥꯏꯕꯗꯤ ꯁꯖꯤꯕꯨ ꯊꯥꯗ ꯆꯩ ꯍꯧꯕ ꯑꯁꯤ ꯆꯠꯅꯍꯟꯈꯤ ꯅꯝꯗꯨꯅ ꯆꯠꯅꯍꯟꯈꯤꯕꯅꯤ ꯃꯁꯤ ꯂꯧꯊꯣꯛꯑꯒ ꯋꯥꯛꯆꯤꯡ ꯊꯥꯗ ꯆꯩ ꯍꯧꯕ ꯑꯁꯤ ꯑꯩꯈꯣꯏ ꯇꯧꯒꯗꯕ ꯃꯁꯤ ꯃꯤꯇꯩ ꯀꯪꯂꯩꯄꯥꯛꯀꯤ ꯀꯪꯂꯩꯆꯥ ꯑꯁꯦꯡꯕ ꯑꯃ ꯑꯣꯏꯅ ꯃꯁꯤ ꯑꯩꯈꯣꯏꯅ ꯇꯧꯐꯝ ꯊꯣꯛꯑꯦ ꯍꯧꯖꯤꯛꯇꯤ ꯇꯨꯝꯗꯨꯅ ꯂꯩꯕꯒꯤ ꯃꯊꯧ ꯇꯥꯗ꯭ꯔꯦ ꯃꯁꯤ ꯍꯧꯒꯠꯂꯒ ꯑꯍꯥꯟꯕꯗ ꯈ꯭ꯋꯥꯏꯗꯒꯤ ꯃꯀꯣꯛ ꯑꯣꯏꯕ ꯄꯣꯠꯁꯤ ꯅꯨꯃꯤꯠ ꯊꯥꯒꯤ ꯈꯣꯡꯆꯠ ꯑꯁꯤ ꯄꯥꯕ ꯍꯩꯕ ꯍꯥꯏꯕꯗꯤ ꯅꯨꯃꯤꯠ ꯊꯥꯒꯤ ꯑꯩꯈꯣꯏꯒꯤ ꯌꯥꯊꯪ ꯑꯁꯤ ꯂꯧꯕ ꯉꯁꯤ ꯀꯔꯤ ꯅꯨꯃꯤꯠꯅꯣ ꯉꯁꯤ ꯀꯔꯤ ꯊꯥꯅꯣ ꯍꯧꯖꯤꯛ ꯀꯔꯤ ꯊꯥꯅꯣ ꯍꯥꯏꯕꯁꯤ ꯅꯨꯃꯤꯠ ꯊꯥꯒꯤ ꯋꯥꯁꯤ ꯑꯩꯈꯣꯏꯅ ꯆꯠꯄ ꯑꯣꯏꯇꯥꯔꯒꯗꯤ ꯃꯁꯤꯅ ꯑꯍꯥꯟꯕ ꯇꯥꯏꯕꯪ ꯄꯥꯟꯕꯒꯤ ꯈꯣꯡꯊꯥꯡꯅꯤ ꯁꯤꯒꯤ ꯃꯇꯨꯡꯗ ꯃꯊꯪ ꯂꯣꯏ ꯂꯥꯛꯀꯅꯦꯕ ꯑꯗꯨꯅ ꯅꯨꯃꯤꯠ ꯊꯥꯒꯤ ꯈꯣꯡꯆꯠ ꯑꯁꯤ ꯃꯥꯂꯦꯝꯗ ꯈ꯭ꯋꯥꯏꯗꯒꯤ ꯑꯍꯥꯟꯕ ꯄꯥꯕ ꯍꯩꯈꯤꯕ ꯂꯩꯄꯥꯛ ꯑꯁꯦ
मितै पोइर लमदम असि कांगलाइपाक मितै लेपाक कांगलाइपाक असिने मस्तिक लोनमक वाई गिबो खोट गिबो पु गिबो हुरान गिबो ngakne मालेंगी मफम खुदिमक तौरी पोट मैम सिंह सिदि ngakne को मसिनी आना सजिदा स्माइ तौदना हुजिसिगी ओइना खुदम ओइना येंगबदसु अखोइगी मितै पोइर लमदमगी हुजिसि मालेफम पालसा कोमसि लिसिंगवा सामरी कुनगनि थोइनी सकापतना लिसिंग अमगा समापन नेपु तरुनी सोंगना लिसिंग अनिगा कुनमरिनी सिनिको सुमाइ तौदना चंद्रबत हिजरी कली अब्दा जुलियन डेट हा अदु अदाना मयाम तौली मैम जिंगसे मसी मितै पोइर लमदमदगी लोइनमक उरगा वाइरगा तम्मगा हुरालगा सुमाइ तौदना लोइनमक तौकीबने मसिनिको मितै पोइर लमदमसी मी लाइपुर मकी हौरफमने अहानब मरु हाइबसी अखोइगी मितै पोइर लमदमसिने अन मितै पोइर लमदमसि मांगैदे मसिजिदा मसिदी मुतप याबा नते हाइदे हंग हाइगदबनी मरमदि कैराय मतमदा मालेम ताइबंग पानबा पुरमक्सिंग असिगी हौरफमसि मितै पोइर लमदम असिने मसि यामना मुनिरिसि मापन्ना अखोइगी मकोइना लाई निंगमदाई मतमदा मितै पोइर लमदम असिदा ममाई ओलग अहानब मक्तदा मकोइना लाई खुरमनाइगी मुनिरिसि मापन्ना आना खुद मितै पोइर लमदमगी मसजिदा मितै पोइर लमदम असे मसजिदागी अखोइजी हौरखिबनी मरम मदुना मसजिदा अखोइगी लाई अहानब थोकफमजे मसिदनी मदुना अखोइना मसजिदा माई ओलगा लाई खुरमगतबनी अहानब मक्तदा अखोइना लाई अते अमते खुरमद्रिगी ममांग हाइदना मुनिरिसि मापन मोक्ता खुरमिबनीने मसिनी सबसाना सेंगबा हौरफम सालकफम लाई मसक खंगना तौबा अखोइगी कांगपुर मंगसिंग अदि मितै पोइर लमदमसि मसजिदा नालाइदे अखोइगी सिदिगी लोना हौगिबा ngaktanina ana sida namu taibong mi haidana masa marengna अखोइगी खादा थंगगा मरा लांगना थक्ता वाइबा अदुगुंबा उपान पांबीगा मता मखा ओनबा ओइबा नमुपोंग ताइबु मी पुरमंगसिंग असे मी लाई पुरमंगसिंग असिगी हौरफमने मरमदुना मसि लाई पुरमंग लेकाय कुमनबा उत्पम थोकवा मसजिदा अखोइगी मितै पोइर लमदमसिना खुदमोइना मालेम निकपा मालेम सिना लोइनमक तुमना निगलाबजु मितै पोइर लमदमदि निकपा यादे निक तारगजु खजिकक्तंग सुनिक निकतबा सिंगाना हादबा जुसेन निकतबा जुआना हादबा हाइबा मफम दु लैरिबने मितै पोइर लमदमदा सिनिको अदुगा मालेंगी मफम खुदिमक्तदि लोइनमक निकने मितै पोइर लमदमगी अकंगनबा मफम खर कक्तंग लै अदु जिंगतुदि सुनिनि ओय सुमाइ तौदना लाई मी लाई पुरमकी हौरफम दायबगी खुदमजे मसिदा मसिनिको मसि मांगबायबजी अखोइगी लोइनमक मालेम मसि लोइनमक अखोइगी मांगबगी फियमने मसि अदना सजिदा मितै पोइर लमदमजी लमदमगी असेंगबा अखोइगी सै हौबगी थबकसि वाक्सिंग थादा पांथोकमिनाबा अखोइगी तिगमिनाबा खंगिनाबा असुंबा चमिनाबा सुमाइ तौदना अखोइना मसि वाक्सिंग थागी नोमा पानबा मसजिदा पांथोकपसिना ख्वाइदगी असुंबा ख्वाइदगी याइफाबा ओइ हाइबसि म्यामदा अइना थमजरगा ngasigiди mata ngasida potha jarage yai pore